ꯑꯩꯒꯤ ꯃꯤꯡ ꯁꯒꯣꯜꯁꯦꯝ ꯁꯔꯃꯤꯂꯥ ꯗꯦꯕꯤ ꯑꯩꯒꯤꯅ ꯑꯋꯥꯡ ꯈꯨꯅꯧ ꯂꯩꯀꯥꯏ ꯅꯝꯕꯔ 4 ꯗꯒꯤꯅꯤ ꯑꯩꯅ ꯍꯥꯏꯖꯅꯤꯡꯕꯗꯤ ꯑꯩꯈꯣꯏ ꯉꯁꯤꯒꯤ ꯔꯦꯜꯋꯦꯁꯦ 2022 ꯁꯤ ꯍꯦꯛ ꯂꯥꯛꯄꯗꯒꯤ ꯁꯦꯝꯃꯛꯄ ꯃꯇꯝꯗꯒꯤ ꯍꯥꯏꯔꯤꯕ ꯑꯩꯈꯣꯏꯒꯤ ꯂꯝꯕꯦꯟꯁꯤꯗꯩꯗ ꯉꯔꯥꯡꯕꯝ ꯔꯣꯝꯗꯒꯤ ꯂꯥꯛꯄꯁꯤꯡꯁꯨ ꯂꯣꯏꯅꯃꯛ ꯑꯩꯈꯣꯏꯒꯤ ꯏꯝꯐꯥꯜ ꯑꯦꯔꯤꯌꯥꯁꯤꯗ ꯂꯣꯏꯅꯃꯛ ꯀꯥꯈꯠꯂꯤꯕꯅꯤ ꯑꯗꯒꯤ ꯆꯠꯂꯤꯕ ꯑꯉꯥꯡꯁꯤꯡ ꯁ꯭ꯀꯨꯜ ꯀꯥꯔꯤꯕ ꯑꯗꯒꯤ ꯊꯕꯛ ꯇꯧꯔꯤꯕ ꯑꯗꯒꯤ ꯆꯠꯂꯤꯕ ꯃꯌꯥꯝ ꯄꯨꯝꯅꯃꯛꯁꯦ ꯑꯦꯚ꯭ꯔꯤꯊꯤꯡ ꯍꯦꯛ ꯑꯋꯥꯔꯅꯦꯁ ꯁꯤꯟꯃꯤ ꯑꯣꯏꯔꯣ ꯀꯔꯤ ꯑꯣꯏꯔꯣ ꯑꯦꯚ꯭ꯔꯤꯊꯤꯡ ꯂꯣꯏꯅꯃꯛ ꯂꯝꯕꯦꯟꯁꯤꯗ ꯆꯠꯂꯒ ꯍꯤꯡꯖꯔꯤꯕꯅꯤ ꯑꯩꯈꯣꯏꯁꯦ ꯑꯗꯨꯒꯤ ꯍꯤꯡꯉꯤꯕꯁꯦ ꯅꯣꯡ ꯆꯤꯡ ꯇꯥꯗ꯭ꯔꯕ ꯃꯇꯝꯗꯅ ꯎꯐꯨꯟ ꯋꯥꯏꯐꯨꯟ ꯑꯗꯨꯒ ꯂꯩꯇꯪꯒꯥꯏ ꯑꯃꯨꯛ ꯇꯧꯔꯦ ꯑꯗꯨꯒ ꯅꯣꯡ ꯆꯤꯡ ꯇꯥꯔꯛꯄ ꯃꯇꯝꯗꯅ ꯑꯁꯨꯛꯀꯤ ꯃꯇꯤꯛ ꯑꯍꯜ ꯑꯣꯏꯔꯕ ꯀꯌꯥ ꯑꯗꯒꯤ ꯑꯉꯥꯡꯁꯤꯡ ꯀꯌా ꯁꯥꯏꯀꯜꯗ ꯊꯧꯕ ꯉꯝꯗꯕ ꯑꯗꯒꯤ ꯒꯥꯔꯤꯗ ꯆꯀꯥ ꯑꯩꯈꯣꯏꯒꯤ ꯆꯠꯄ ꯊꯧꯕ ꯉꯝꯗꯕ ꯑꯗꯨꯒꯨꯝꯕ ꯃꯌꯥꯝ ꯑꯃ ꯃꯥꯌꯣꯛꯅꯕꯁꯦ ꯋꯥꯔꯦ ꯍꯥꯏꯕꯁꯦ ꯑꯩꯈꯣꯏꯅ ꯋꯥꯃꯟꯕꯗꯒꯤ ꯑꯩꯈꯣꯏꯒꯤ ꯂꯝꯁꯥꯡꯒꯤ ꯀꯦꯟꯗ꯭ꯔꯒꯤ MLA ꯑꯩꯈꯣꯏꯒꯤ ꯁꯥꯔꯁꯤꯗ ꯑꯩꯈꯣꯏꯅ ꯍꯥꯏꯖꯕꯅꯤ ꯑꯗꯨꯕꯨ ꯁꯥꯔꯁꯤꯅ ꯂꯥꯛꯄꯤꯔꯒ ꯁꯥꯔꯁꯤꯅ ꯃꯥꯒꯤ ꯉꯁꯥꯏꯒꯤ ꯋꯥꯍꯪꯁꯦ ꯃꯌꯥꯝꯁꯦ ꯑꯩꯈꯣꯏꯒꯤ ꯍꯧꯖꯤꯛꯀꯤ ꯀꯩꯅꯣ ꯏꯅꯦ ꯍꯥꯏꯕꯤꯔꯤꯕ ꯁꯤꯗꯩꯗ ꯍꯪꯕꯤꯕ ꯃꯇꯝꯗ ꯍꯥꯏꯔꯤꯕꯗꯨꯅ ꯐꯖꯅ ꯃꯔꯤꯛ ꯆꯨꯝꯅ ꯁꯥꯔꯁꯤꯗ ꯈꯨꯝꯕꯤꯗ꯭ꯔꯒ ꯁꯥꯔꯁꯤꯗ ꯑꯃꯨꯛ ꯀꯝꯄ꯭ꯂꯦꯟ ꯑꯃ ꯍꯥꯏꯗꯤ ꯀꯔꯤꯒꯨꯝꯕ ꯑꯃ ꯃꯥꯅ ꯅꯝꯖꯜꯂꯛꯑꯒ ꯃꯥꯅ ꯍꯥꯏꯔꯤꯕ ꯋꯥꯍꯩꯁꯦ ꯑꯩꯈꯣꯏꯒꯤ ꯑꯋꯥꯡ ꯈꯨꯅꯧꯒꯤ ꯑꯄꯨꯟꯕ ꯃꯥꯏꯀꯩꯁꯤꯗꯒꯤ ꯑꯩꯈꯣꯏꯅ ꯌꯥꯖꯅꯤꯡꯗꯦ ꯍꯧꯈꯤꯕ ꯃꯦꯒꯤ ꯇꯥꯡ 4 2026 ꯀꯤ ꯄꯨꯡ 3:30 around 3:30 ꯁ꯭ꯋꯥꯏꯁꯤꯗꯩꯗ SDC ꯁꯂꯥꯝꯒꯤ ꯁ꯭ꯇꯥꯐ ꯑꯃꯁꯨꯡ PICD ꯒꯤ ꯑꯦꯛꯖꯤꯀ꯭ꯌꯨꯇꯤꯚ ꯏꯟꯖꯤꯅꯤꯌꯔ ꯑꯃꯁꯨꯡ ꯃꯍꯥꯛꯀꯤ ꯁ꯭ꯇꯥꯐꯁꯤꯡꯒ ꯂꯣꯏꯅꯅ ꯑꯃꯗꯤ ꯔꯦꯜꯋꯦꯗ ꯑꯩꯈꯣꯏ SDO ꯂꯝꯁꯥꯡꯒꯤ ꯁꯥꯏꯠꯇꯒꯤ ꯔꯦꯜꯋꯦ ꯑꯩꯈꯣꯏꯒꯤ ꯄ꯭ꯔꯣꯖꯦꯛꯁꯤꯒꯤ ꯄꯥꯏꯔꯤꯕ ꯔꯦꯜꯋꯦꯗ ꯄꯥꯎ ꯄꯤꯔꯒ ꯑꯩꯈꯣꯏ ꯃꯦꯒꯤ ꯇꯥꯡ 4ꯗ ꯑꯩꯈꯣꯏ ꯁꯥꯏꯠ ꯚꯤꯖꯤꯠ ꯑꯃ ꯑꯋꯥꯡ ꯈꯨꯅꯧ ꯁꯂꯥꯝ ꯑꯃꯁꯨꯡ ꯀꯤꯌꯥꯝ ꯑꯩꯈꯣꯏꯒꯤ ꯏꯟꯇꯔꯚꯤꯂꯦꯖ ꯔꯣꯗꯀꯤ ꯗꯩꯗ ꯐꯥꯎꯅꯕꯁꯤꯗꯩꯗ ꯁꯥꯔꯤꯕ ꯃꯈꯣꯏꯒꯤ ꯀꯜꯚꯥꯔꯠ ꯃꯣꯏꯅ ꯕꯣꯛꯁꯨ ꯍꯥꯏ ꯁꯤꯒꯨꯝꯕ ꯁꯥꯔꯤꯕꯁꯤꯡꯁꯤꯒꯤ ꯐꯤꯕꯝꯁꯤ ꯄ꯭ꯔꯖꯥꯁꯤꯡꯒꯤ ꯀꯝꯄ꯭ꯂꯦꯟ ꯃꯌꯥꯝ ꯑꯃ ꯂꯥꯛꯑꯦ ꯑꯗꯨꯅ ꯃꯔꯝ ꯑꯣꯏꯔꯀꯥꯟꯗ ꯃꯁꯤ ꯀꯔꯝꯕ ꯃꯇꯝꯗ ꯊꯤꯀꯥꯗꯥꯔ ꯀꯅꯥꯅ ꯁꯨꯔꯤꯕꯅꯣ ꯑꯩꯈꯣꯏ ꯑꯊꯨꯕꯗ ꯌꯦꯡꯁꯤꯟꯁꯤ ꯑꯃꯨꯛꯇꯪ ꯌꯦꯡꯉꯒ ꯑꯩꯈꯣꯏ ꯊꯕꯛꯁꯤ ꯌꯥꯝ ꯊꯨꯅ ꯂꯣꯏꯁꯤꯟꯗ꯭ꯔꯒꯗꯤ ꯄꯕ꯭ꯂꯤꯛꯀꯤ ꯀꯝꯄ꯭ꯂꯦꯟ ꯃꯌꯥꯝ ꯑꯃ ꯂꯥꯛꯑꯦ ꯍꯥꯏꯗꯅ ꯑꯩꯈꯣꯏ ꯄꯥꯎ ꯄꯤꯅꯔꯒ ꯑꯩꯈꯣꯏ ꯏꯍꯥꯟ ꯍꯥꯟꯅ ꯑꯋꯥꯡ ꯈꯨꯅꯧꯒꯤ ꯄꯦꯀꯦꯖ ꯅꯝꯕꯔ 32 ꯁꯤꯗꯩꯗ ꯑꯩꯈꯣꯏ ꯍꯥꯟꯅ ꯌꯦꯡꯕꯅꯤ ꯃꯁꯤꯗ ꯌꯦꯡꯕ ꯀꯥꯟꯗ ꯑꯩꯍꯥꯛꯅ ꯄꯦꯀꯦꯖ ꯅꯝꯕꯔ 32 ꯁꯤ ꯑꯩꯅ ꯌꯧꯔꯛꯄ ꯃꯇꯝꯗ ꯏꯝꯐꯥꯜ ꯋꯦꯁꯀꯤ PICDꯒꯤ ꯑꯃꯁꯨꯡ ꯃꯥꯒꯤ ꯁ꯭ꯇꯥꯐ ꯑꯃꯁꯨꯡ SDC ꯁꯂꯥꯝꯒꯤ ꯁ꯭ꯇꯥꯐꯁꯤꯡ ꯑꯃꯗꯤ ꯔꯦꯜꯋꯦꯒꯤ ꯃꯣꯏ ꯃꯤ 3 ꯑꯃꯒ ꯃꯣꯏ ꯂꯩꯔꯝꯃꯤ ꯑꯗꯣ ꯅꯣꯏ ꯂꯩꯔꯝꯕ ꯐꯔꯦ ꯑꯩꯈꯣꯏ ꯄ꯭ꯔꯖꯥꯅ ꯃꯌꯥꯝ ꯊꯕꯛ ꯃꯌꯥꯝꯁꯤ ꯌꯥꯝꯅ ꯀꯝꯄ꯭ꯂꯦꯟ ꯇꯧꯕ ꯀꯨꯏꯔꯕꯅꯤ ꯑꯩꯉꯣꯟꯗ ꯄꯕ꯭ꯂꯤꯛꯀꯤ ꯀꯝꯄ꯭ꯂꯦꯟ ꯃꯌꯥꯝ ꯑꯃ ꯂꯥꯛꯑꯦ ꯑꯗꯨꯅ ꯅꯣꯏ ꯁꯤꯒꯤ ꯊꯕꯛꯁꯤ 2022-23 ꯑꯗꯨꯋꯥꯏꯗꯒꯤ ꯑꯩꯈꯣꯏ ꯁꯤꯒꯤ ꯏꯟꯇꯔꯚꯤꯂꯦꯖ ꯔꯣꯗꯁꯤꯗꯩꯗ ꯔꯦꯜꯋꯦꯒꯤ ꯇꯥꯂꯤ ꯃꯊꯛꯇ ꯆꯠꯅꯅꯕꯒꯤ ꯃꯁꯤ ꯂꯝꯕꯤꯁꯤ ꯐꯥꯎꯕꯒꯤ ꯃꯈꯣꯏꯒꯤ ꯕꯣꯛꯁ ꯀꯜꯚꯥꯔꯠ ꯑꯁꯤ ꯃꯣꯏ ꯁꯥꯕ ꯍꯧꯈꯤꯕꯅꯤ ꯃꯇꯝꯗꯨꯗꯒꯤ ꯇꯧꯈꯥꯏꯔꯒ ꯁꯥꯕ ꯍꯧꯈꯤꯕꯗꯨ ꯀꯜꯚꯥꯔꯠꯁꯤꯗꯤ ꯁꯥꯕ ꯂꯣꯏꯔꯦ ꯑꯗꯨꯕꯨ ꯃꯅꯨꯡꯗ ꯐꯥꯎꯅꯔꯤꯕ ꯂꯝꯕꯤ IVRꯁꯤꯗꯤ ꯃꯈꯣꯏꯅ ꯅꯨꯡ ꯊꯣꯟꯖꯟꯕ ꯑꯗꯒꯤ ꯃꯁꯤꯒꯤ ꯗꯤꯕꯦꯂꯞ ꯀꯔꯤꯝꯐꯥꯎ ꯇꯧꯗꯅ ꯀꯣꯝ ꯇꯧꯊꯣꯛꯑꯒ ꯊꯝꯕ ꯑꯗꯨꯗꯒꯤ ꯑꯃꯨꯛ ꯂꯝꯕꯤꯁꯤ ꯊꯕꯛ ꯁꯨꯔꯤ ꯍꯥꯏꯕꯒꯤ ꯋꯥꯛ ꯗꯟꯕꯨ ꯍꯥꯏꯒꯦꯔꯥ ꯀꯔꯤꯅꯣ ꯀ꯭ꯂꯣꯖ ꯑꯃ ꯇꯧꯔꯀꯥꯟꯗ ꯍꯥꯟꯅ ꯐꯥꯎꯔꯝꯃꯤꯕ ꯂꯝꯕꯤꯁꯤ ꯊꯤꯡꯕꯒꯤ ꯊꯕꯛꯁꯨ ꯂꯩꯇꯕꯗꯨꯅ ꯃꯔꯝ ꯑꯣꯏꯔꯀꯥꯟꯗ ꯑꯩꯈꯣꯏꯒꯤ ꯄ꯭ꯔꯖꯥꯁꯤꯡ ꯆꯠꯊꯣꯛ ꯆꯠꯁꯤꯟ ꯇꯧꯕ ꯃꯌꯥꯝ ꯑꯗꯒꯤ ꯑꯃ ꯃꯇꯦꯡꯗ ꯆꯠꯂꯛꯄ ꯀꯥꯟꯗ ꯑꯗꯨꯗ ꯁꯣꯏꯗꯅ ꯊꯧꯖꯟꯕ ꯑꯗꯨꯗꯒꯤ ꯑꯅꯧꯕ ꯂꯥꯛꯄ ꯃꯤ ꯒꯥꯔꯤ ꯃꯆꯥ ꯊꯧꯖꯟꯕ ꯑꯦꯛꯁꯤꯗꯦꯟꯁꯤ ꯌꯥꯝ ꯇꯣꯏꯅ ꯇꯧꯔꯛꯄꯗꯒꯤ ꯑꯋꯥꯡ ꯈꯨꯅꯧꯒꯤ ꯄ꯭ꯔꯖꯥꯁꯤꯡ ꯑꯃꯗꯤ ꯁꯂꯥꯝꯒꯤꯁꯨ ꯁꯂꯥꯝꯒꯤ ꯄ꯭ꯔꯖꯥ ꯑꯗꯒꯤ ꯀꯤꯌꯥꯝꯒ ꯍꯧꯔꯪ ꯀꯩꯔꯦꯟꯒ ꯐꯥꯎꯅꯕ ꯂꯝꯁꯤꯗ ꯂꯩꯕ ꯃꯌꯥꯝꯁꯤꯡꯁꯤꯒꯤ ꯀꯝꯄ꯭ꯂꯦꯟꯁꯤ ꯑꯁꯨꯛꯀꯤ ꯃꯇꯤꯛ ꯑꯩꯉꯣꯟꯗ ꯇꯣꯏꯅ ꯂꯥꯛꯄ MLA ꯀꯔꯤ ꯇꯧꯔꯤ ꯑꯩꯈꯣꯏꯒꯤ ꯊꯛꯅꯅꯕ ꯏꯁꯤꯡ ꯄꯤꯔꯝꯕꯁꯨ ꯑꯩꯈꯣꯏ ꯃꯈꯣꯏꯅ ꯁꯤꯒꯤ ꯀꯜꯚꯥꯔꯠ ꯁꯥꯕ ꯍꯧꯕꯗꯒꯤ ꯏꯁꯤꯡꯁꯤ ꯄꯤꯗꯗꯅ ꯂꯩꯔꯦ ꯑꯗꯣ ꯑꯩꯈꯣꯏ ꯂꯩꯀꯥꯏꯅ ꯑꯃꯨꯛ PICDꯒ ꯇꯧꯔꯒ ꯄꯥꯏꯞꯁꯤ ꯅꯥꯀꯟꯗ ꯀꯣꯏꯊꯣꯛꯑꯒ ꯑꯩꯈꯣꯏ ꯄꯨꯔꯒ ꯏꯁꯤꯡꯁꯦ ꯑꯃꯨꯛ ꯄꯤꯔꯝꯃꯤ ꯑꯗꯨ ꯃꯣꯏꯅ ꯃꯁꯤꯒꯤ ꯀꯜꯚꯥꯔꯠꯁꯤ ꯁꯥꯒꯠꯄꯒꯤ ꯁꯥꯠ ꯍꯩꯔꯤꯅꯤ RCC ꯍꯩꯕꯅꯤ ꯑꯗꯒꯤ ꯑꯗꯨ ꯇꯧꯕꯅꯦꯅ ꯃꯣꯏꯅ ꯄ꯭ꯔꯣꯀꯦꯝ ꯒꯥꯔꯤ ꯃꯌꯥꯝ ꯊꯧꯖꯤꯜꯂꯛꯄꯗꯨꯅ ꯄꯥꯏꯞꯁꯤ ꯑꯃꯨꯛ ꯊꯥꯗꯠꯂꯒ ꯍꯧꯖꯤꯛ ꯐꯥꯎꯕꯗ ꯑꯩꯈꯣꯏ ꯑꯐꯕ ꯏꯁꯤꯡ ꯊꯛꯄ ꯐꯪꯗꯗꯅ ꯑꯩꯈꯣꯏ ꯂꯩꯔ ꯏꯁꯤꯡ ꯊꯛ ꯂꯩꯔꯦ ꯑꯗꯨꯅ MLA ꯀꯔꯤ ꯇꯧꯔꯤꯒꯦ ꯍꯥꯏꯕꯁꯤ ꯑꯗꯨꯒꯨꯝꯕ ꯃꯥꯏꯀꯩꯗꯨꯒꯤ ꯄ꯭ꯔꯖꯥ ꯃꯌꯥꯝꯒꯤ ꯈꯣꯜꯂꯥꯎꯅꯦꯕ ꯑꯩꯉꯣꯟꯗ ꯂꯥꯎꯔꯤꯁꯦ ꯑꯗꯨꯅ ꯑꯩꯅ ꯏꯟꯖꯤꯅꯤꯌꯔꯗꯨꯗ ꯅꯪꯒꯤ ꯊꯕꯛꯁꯤ ꯍꯥꯏꯗꯤ ꯋꯥꯛ ꯄꯦꯔꯣꯠ ꯇꯥꯏꯝꯁꯤ ꯀꯌꯥ ꯄꯤ ꯍꯥꯏꯗꯤ ꯁꯦꯗꯨꯜ ꯇꯥꯏꯝꯗ ꯅꯣꯏꯒꯤ ꯊꯕꯛꯁꯤ ꯂꯣꯏꯁꯤꯟꯒꯗꯕ ꯁꯦꯗꯨꯜ ꯑꯃ ꯀꯔꯝꯕ ꯃꯇꯝꯐꯥꯎ ꯄꯤ ꯀꯣꯟꯇ꯭ꯔꯦꯛꯇꯔꯅ ꯀꯅꯥꯅꯣ ꯍꯥꯏꯅ ꯍꯪꯕ ꯀꯥꯟꯗ ꯀꯣꯟꯇ꯭ꯔꯦꯛꯇꯔꯗꯤ ꯃꯄꯥꯟꯒꯤꯅꯦꯅ ꯈꯨꯝꯃꯦ ꯑꯗꯨꯗꯤ ꯃꯄꯥꯟꯒꯤ ꯀꯝꯄꯦꯅꯤꯒꯤ ꯂꯧꯔꯤꯕ ꯀꯝꯄꯦꯅꯤ ꯀꯣꯟꯇ꯭ꯔꯦꯛꯇꯔꯗꯨꯒꯤ ꯃꯤ ꯌꯥꯎꯕ꯭ꯔꯥ ꯑꯩꯈꯣꯏꯗ ꯄꯥꯎ ꯄꯤꯔꯦ ꯅꯠꯇ꯭ꯔꯒ ꯁꯤꯒꯤ ꯁꯕ ꯀꯟꯇ꯭ꯔꯦꯛ ꯇꯧꯔꯤꯕꯁꯤꯒꯤ ꯃꯤ ꯌꯥꯎꯕ꯭ꯔꯥ ꯍꯥꯏ ꯀꯥꯟꯗ ꯃꯗꯨ ꯌꯥꯎꯔꯛꯇꯦ ꯍꯥꯏ ꯑꯗꯨ ꯑꯣꯏꯔꯒꯗꯤ ꯅꯣꯏ ꯊꯕꯛꯁꯤ ꯀꯔꯝ ꯀꯥꯟꯗ ꯂꯣꯏꯁꯤꯟꯒꯗꯧꯔꯤ ꯍꯥꯏꯗꯅ ꯍꯪꯕ ꯀꯥꯟꯗ ꯑꯩꯗꯤ ꯈꯪꯗꯦ ꯑꯩꯗꯤ ꯆꯨꯝꯅ ꯏꯟꯖꯤꯅꯤꯌꯔ ꯑꯣꯏꯕꯅꯦꯅ ꯑꯗꯨ ꯑꯣꯏꯔꯒꯗꯤ ꯔꯦꯜꯋꯦꯗ SDOꯅ DCꯒꯤ ꯁ꯭ꯇꯥꯐꯅ ꯔꯦꯜꯋꯦꯗ ꯁꯤꯒꯤ ꯁꯥꯏꯠ ꯆꯠꯂꯒ ꯁꯥꯏꯠꯁꯤ ꯌꯦꯡꯁꯤꯟꯁꯤ ꯑꯩꯅ ꯍꯥꯏꯔꯤꯁꯤ ꯑꯩꯈꯣꯏ ꯃꯃꯥꯡꯗ 3-4 times ꯑꯩꯈꯣꯏꯒꯤ SDOꯒꯤ ꯁ꯭ꯇꯥꯐ ꯑꯃꯗꯤ ꯑꯩꯈꯣꯏ ꯔꯦꯜꯋꯦꯒꯤꯒ ꯑꯩ ꯏꯁꯥ ꯌꯥꯎꯔꯒ ꯑꯩꯈꯣꯏ ꯑꯣꯖꯥꯁꯤꯡꯒ ꯌꯥꯎꯔꯒ ꯌꯦꯡꯉꯤꯁꯤ 3-4 times ꯑꯩꯈꯣꯏ ꯌꯦꯡꯈ꯭ꯔꯕꯅꯦꯕ ꯊꯕꯛꯁꯤ ꯋꯥꯛ ꯄ꯭ꯔꯣꯒ꯭ꯔꯦꯁ ꯀꯔꯤꯝꯐꯥꯎ ꯆꯠꯇꯦꯕ ꯑꯗꯨꯅ ꯅꯣꯏ ꯀꯣꯟꯇ꯭ꯔꯦꯛꯇꯔꯗꯨꯁꯨ ꯄꯨꯔꯛꯎ ꯀꯣꯟꯇ꯭ꯔꯦꯛꯇꯔ ꯌꯥꯎꯍꯜꯂꯛꯎ ꯃꯣꯏ ꯀꯔꯝꯕ ꯃꯇꯝꯗ ꯂꯣꯏꯗꯣꯏꯅꯣ ꯑꯗꯨꯒ ꯅꯣꯏꯒꯤ ꯁꯦꯗꯨꯜ ꯇꯥꯏꯝ
ꯊꯕꯛ ꯁꯨꯕꯒꯤ ꯁꯦꯗꯨꯜ ꯇꯥꯏꯝꯗꯣ ꯑꯗꯨꯁꯨ ꯑꯩꯈꯣꯏꯗ ꯈꯪꯍꯜꯂꯨ ꯀꯔꯥꯏꯋꯥꯏꯗ ꯂꯣꯏꯗꯣꯔꯤꯅꯣ ꯀꯔꯝꯕ ꯃꯇꯝꯗ ꯍꯧꯔꯒ ꯀꯔꯝꯕ ꯃꯇꯝꯗ ꯂꯣꯏꯗꯣꯔꯤꯅꯣ ꯍꯥꯏꯕꯗꯣ ꯃꯗꯨ ꯍꯥꯏꯍꯜꯂꯨ ꯍꯥꯏꯗꯅ ꯃꯣꯏꯒꯤ ꯃꯤ ꯄꯨꯔꯛꯑꯒ ꯃꯣꯏ ꯄꯨꯔꯛꯇꯅ ꯍꯧꯖꯤꯛꯀꯤ ꯏꯟꯖꯤꯅꯤꯌꯥꯔꯗꯨꯒ ꯃꯩꯇꯩ ꯃꯆꯥ ꯑꯦꯁꯣꯅꯤ ꯍꯥꯏꯕ ꯑꯃꯒ ꯌꯥꯎꯔꯝꯃꯦ ꯃꯣꯏ ꯑꯍꯨꯝ ꯈꯛ ꯂꯥꯛꯄꯅꯦ ꯑꯗ ꯀꯔꯤꯒꯤꯅꯣ ꯅꯣꯏ ꯃꯤ ꯑꯃꯐꯥꯎ ꯄꯨꯔꯛꯇ꯭ꯔꯤꯁꯤꯗꯤ ꯍꯥꯏꯗꯅ ꯍꯪꯕ ꯀꯥꯟꯗ ꯑꯩꯗꯤ ꯈꯪꯗꯦ ꯃꯗꯨ ꯑꯩꯒꯤ ꯗꯥꯏꯇ ꯅꯠꯇꯦ ꯔꯤꯁꯄꯣꯟꯁꯤꯕꯤꯂꯤꯇꯤ ꯑꯩꯈꯣꯏꯅ ꯍꯪꯉꯤꯕ ꯊꯕꯛ ꯈꯨꯗꯤꯡꯃꯛ ꯃꯥ ꯔꯤꯁꯄꯣꯟꯁꯤꯕꯤꯂꯤꯇꯤ ꯏꯔꯧ ꯂꯧꯗꯕ ꯏꯟꯖꯤꯅꯤꯌꯥꯔ ꯑꯃ ꯑꯣꯏꯔꯒ ꯋꯥꯛ ꯗ꯭ꯌꯨꯔꯦꯁꯟ ꯄꯦꯔꯣꯗꯁꯤꯕꯨ ꯃꯥ ꯈꯪꯗꯦ ꯍꯥꯏꯕ ꯌꯥꯕ꯭ꯔꯥꯕ ꯏꯟꯖꯤꯅꯤꯌꯥꯔ ꯑꯃ ꯑꯣꯏꯔꯗꯤ ꯃꯥ ꯈꯪꯒꯗꯕ ꯅꯠꯇ꯭ꯔꯕ ꯑꯩ ꯈꯪꯗꯦ ꯍꯥꯏꯅ ꯃꯥ ꯑꯗꯨꯁꯨ ꯆꯦꯜꯂꯤ ꯀꯣꯟꯇ꯭ꯔꯦꯛꯇꯔ ꯀꯅꯥꯅꯣ ꯃꯄꯥꯟꯒꯤ ꯐꯥꯝꯗꯨ ꯀꯔꯤ ꯀꯅꯥꯅꯣ ꯃꯥꯅ ꯀꯅꯥꯗ ꯁꯕ ꯀꯟꯇ꯭ꯔꯦꯛ ꯄꯤꯔꯒ ꯁꯤ ꯁꯨꯏ ꯍꯥꯏꯕꯁꯨ ꯑꯩ ꯈꯪꯗꯦꯅ ꯑꯗꯨꯝ ꯃꯥ ꯔꯤꯁꯄꯣꯟꯁꯤꯕꯤꯂꯤꯇꯤ ꯂꯧꯗꯕ ꯍꯥꯏꯇꯥꯔꯦ MLA ꯑꯃꯅ ꯍꯥꯏꯔꯤꯕ ꯑꯗꯒꯤ MLA ꯑꯃꯅ ꯁꯤ ꯂꯣꯏꯅꯔꯛꯎ ꯊꯕꯛꯁꯤ ꯂꯣꯏꯁꯤꯟꯗꯕꯗꯨꯅ ꯃꯔꯝ ꯑꯣꯏꯔꯀꯥꯟꯗ ꯄ꯭ꯔꯖꯥꯗ ꯌꯥꯝꯅ ꯋꯥꯔꯦ ꯑꯗꯨꯅ ꯍꯥꯏꯗꯅ ꯃꯈꯣꯏꯗ ꯑꯩꯈꯣꯏ ꯊ꯭ꯔꯨ DCꯒꯤ ꯊ꯭ꯔꯨꯗ ꯍꯥꯏꯍꯟꯈꯤꯕꯁꯤꯡꯗꯣ ꯑꯃꯐꯥꯎ ꯄꯨꯔꯛꯇꯅ ꯂꯥꯛꯄ ꯌꯥꯝꯅ ꯀꯔꯤ ꯍꯥꯏꯅꯤ ꯔꯤꯁꯄꯣꯟꯁꯤꯕꯤꯂꯤꯇꯤ ꯗꯥꯏꯇ ꯌꯥꯎꯗꯕ ꯃꯤ ꯑꯃꯒ ꯍꯥꯏꯔꯛꯄ ꯑꯗ ꯑꯩ ꯏꯁꯥꯗꯤ प्रजागी रिप्रेजेंटेटिव ने प्रजागी अवाट खुदिंग अइंगोंदा कंप्लेन तौबा हाइसे अखोई मसाना ताबने अदगी अखोई रूरल एरिया निना करिगुंबा अमा तौबदा MLA दा लोइना डिपेंड तौबा गाक्तने अखोई लमसां केंद्र की प्रजा मयाम से अदुना अखोई सिगी क्लबासिमा लोइसनदबा करा नांदसु एक्सीडेंट होई नसी प्रेस तौबसदा यावरिबा मासु नान साइकल सिटलेना हाइरिने बसी डाइवर्सन सुनिंग थी तन सेंबीदबा अदुगा लंबी फावगदौ चतबा ममांदसु अइना कोइलास अमुक थाग्रे अवांग खनोसे अदु मोगी जगादु थाबा यादन हुदोमे हुजिसु थाबा हौरी अखोई नोंग चुबगी लेपने हुजिसु थादौरिबा अदु मोगी जगादु मोइना वाक कंस्ट्रक्शन तौरिबा अंडर कंस्ट्रक्शन द लेरिबा जगाजिदि अखोई मुक दोमगा थममदौरि बसी सुमाइना अखोई डेवलपमेंट तौबदसु अनबा गया थोपा सिगुंबा मखोई box macama kalban macama suba sidai sahi mari manga 2022 gi mamang dagi horkrabane adugi thabak si pawa lotion dana laiba si karamba kanda lotion gedori no madudai da koi mangonda wa kanna koi thabak singji lotion lo songi nakal dana labukta koi na koi da koi hanagi leramba kenen funjali bisi uku palaga noi leba thola su salwo du chatta badagi long mayam ama lokori mayam ama koi sing thuma laine ba foren media ga chalaga koi mapam jingji sports sing koi yeng je ba hujik resmi te to wani sport tu chalaga koi yeng je ba aduga sport ta laiba pibam da joren media na adum na koi paw da na kai da su happy wa sigi je aina lanbra moina lanbra ga koi di party ki representative ni na party na hara di koi si complaint si koi nan ta da na sum railway gi makha da koi na sum railway tawri ge farene ha ji yana sum tawlai tar ga di koi di mathang da party na kramaina party ki mandate to ingon da karam mathang ki vote de ingon da kramaina ka do